ꯃꯤꯌꯥꯝꯒꯤ ꯃꯐꯝꯗ ꯂꯥꯟꯊꯣꯛꯆꯔꯤ ꯈꯨꯔꯖꯩ ꯃꯄꯨꯒꯤ ꯑꯅꯧꯕ ꯁꯩꯔꯦꯡ, ꯍꯟꯗꯛꯀꯤ ꯂꯣꯛꯗꯥꯎꯟ ꯑꯁꯤ꯫ ꯅꯤꯡꯊꯧꯀꯥꯕ ꯂꯩꯕꯥꯛꯄꯣꯛꯄ, ꯏꯃꯥꯟꯇ ꯃꯥꯟꯅꯔꯦ ꯍꯧꯖꯤꯛꯇꯤ꯫ ꯌꯨꯝꯁꯀꯩꯁ ꯁꯒꯣꯜꯁꯦꯟ ꯏꯔꯥꯏ, ꯈꯦꯠꯅꯕ ꯑꯃꯠꯇ ꯂꯩꯈꯤꯗ꯭ꯔꯦ꯫ ꯊꯥꯡꯖ ꯅꯣꯡꯃꯥꯏꯖꯤꯡꯁꯨ ꯑꯝꯍꯥꯅꯤ꯫ ꯇꯥꯔꯤꯛ 1ꯗꯒꯤ 2, 2ꯗꯒꯤ 3, ꯑꯁꯨꯝ ꯑꯁꯨꯝ ꯍꯧꯈꯤ꯫ ꯑꯗꯨꯕꯨ ꯈꯦꯠꯅꯕ ꯑꯃꯠꯇ ꯂꯩꯈꯤꯗꯦ ꯅꯨꯃꯤꯠ ꯈꯨꯗꯤꯡꯃꯛ꯫ ꯍꯩꯕꯨ ꯍꯩꯅꯔꯦ ꯍꯟꯗꯛꯀꯤ ꯂꯣꯛꯗꯥꯎꯟ ꯑꯁꯤ꯫ ꯈꯨꯗꯩ ꯑꯍꯟꯕ ꯐꯥꯎꯕ ꯑꯍꯨꯝ ꯃꯔꯤ ꯁꯨꯖꯤꯜꯂꯛꯂꯦ ꯍꯟꯗꯛꯀꯤ ꯁꯦꯠꯇꯣꯛꯂꯤꯁꯤ꯫ ꯏꯁꯇ꯭ꯔꯤ ꯇꯛꯄ ꯐꯨꯔꯤꯠ ꯈꯣꯡꯒ꯭ꯔꯥꯎ, ꯖꯤꯟꯁ ꯁꯦꯠꯈꯤꯗꯕ ꯀꯨꯏꯁꯤꯜꯂꯛꯂꯤ꯫ ꯈꯣꯡꯎꯞ ꯇꯣꯡꯗꯕꯅ ꯈꯨꯅꯤꯡꯁꯨ ꯀꯥꯏꯕ ꯍꯦꯟꯖꯤꯜꯂꯛꯂꯤ ꯀꯥꯂꯦꯟ ꯑꯁꯤꯗ꯫ ꯍꯩꯕꯨ ꯍꯩꯅꯔꯦ ꯍꯟꯗꯛꯀꯤ ꯂꯣꯛꯗꯥꯎꯟ ꯑꯁꯤ꯫ ꯆꯥꯗꯕꯗꯤ ꯌꯥꯗꯦ, ꯊꯛꯇꯕꯗꯤ ꯌꯥꯗꯦ꯫ ꯔꯤꯂꯤꯐ ꯀꯃꯤꯇꯤꯒꯤ ꯐ꯭ꯔꯤꯗ ꯌꯦꯜꯂꯛꯄ ꯆꯦꯡ, ꯍꯋꯥꯏ, ꯑꯂꯨ, ꯇꯤꯜꯍꯧ ꯂꯧꯕꯁꯨ ꯆꯠꯂꯤ꯫ ꯄꯨꯡ 2-3ꯁꯨ ꯂꯦꯞꯊꯣꯛꯏ ꯁꯣꯁꯤꯌꯦꯜ ꯗꯤꯁꯇꯦꯟꯁꯤꯡꯒꯤ ꯀ꯭ꯌꯨꯗ꯫ ꯃꯥꯛꯁ ꯎꯞꯄꯒ ꯊꯣꯛꯏ, ꯍꯜꯂꯛꯂꯒ ꯈꯨꯠ ꯁꯥꯁꯨ ꯁꯦꯡꯅ ꯍꯥꯝꯗꯣꯛꯏ꯫ ꯍꯩꯕꯨ ꯍꯩꯅꯔꯦ ꯍꯟꯗꯛꯀꯤ ꯂꯣꯛꯗꯥꯎꯟ ꯑꯁꯤ꯫ ꯌꯨꯝꯗ ꯁꯨꯝ ꯂꯩꯕꯅ ꯀꯣꯟꯊꯣꯡ ꯋꯥꯡꯃ ꯂꯥꯟꯕꯗ ꯇꯥꯏꯕꯪꯄꯥꯟꯁꯦ ꯃꯑꯣꯡ ꯑꯃꯅꯤ꯫ ꯂꯩꯀꯥꯏꯒꯤ ꯃꯤꯑꯣꯏ ꯐꯥꯎ ꯃꯤꯇꯣꯞ ꯃꯥꯟꯕ ꯐꯥꯎ ꯌꯥꯎꯁꯤꯜꯂꯛꯂꯤ, ꯎꯅꯈꯤꯗꯕ ꯀꯨꯏꯕꯅ꯫ ꯑꯣꯟꯂꯥꯏꯟꯗꯒꯤ ꯍꯦꯟꯁꯥꯡ ꯅꯥꯄꯤꯁꯨ ꯑꯣꯔꯗꯔ ꯇꯧꯏ꯫ ꯑꯅꯛꯄ ꯂꯩꯔꯛ ꯈꯨꯜꯂꯛꯀꯤ ꯗꯨꯀꯥꯟꯗꯒꯤ ꯆꯥꯅ ꯊꯛꯅꯕꯁꯨ ꯂꯩ꯫ ꯁꯦꯜ ꯂꯩꯔꯝꯗ꯭ꯔꯕꯗꯤ ꯃꯗꯨꯁꯨ ꯌꯥꯔꯣꯏ꯫ ꯑꯃꯨꯛꯁꯨ ꯈꯜꯂꯛꯏ, ꯅꯣꯡꯃꯒꯤ ꯁꯨꯔꯒ ꯆꯥꯖꯕ ꯏꯃꯨꯡꯗꯤ ꯑꯣꯟꯊꯣꯛꯅ ꯋꯥꯔꯝꯂꯅꯤꯗ ꯍꯟꯗꯛꯀꯤ ꯂꯣꯛꯗꯥꯎꯟ ꯑꯁꯦ꯫ ꯀꯤꯕꯨ ꯀꯤꯔꯦ ꯍꯟꯗꯛꯀꯤ ꯂꯣꯛꯗꯥꯎꯟ ꯑꯁꯦ꯫ ꯅꯣꯡ ꯍꯦꯛ ꯉꯥꯟꯕꯗꯒꯤ ꯅꯨꯃꯤꯠ ꯇꯥꯕ ꯐꯥꯎꯕ ꯃꯣꯕꯥꯏꯜꯒꯤ ꯃꯇꯦꯡꯅ ꯊꯧ ꯀꯌꯥ ꯄꯥꯡꯂꯤ꯫ ꯑꯉꯥꯡꯒꯤ ꯁ꯭ꯀꯨꯜꯒꯤ ꯑꯣꯟꯂꯥꯏꯟ ꯀ꯭ꯂꯥꯁ, ꯃꯔꯨꯞ ꯃꯄꯥꯡꯁꯤꯡꯒ ꯉꯥꯏꯍꯥꯛ ꯋꯥꯔꯤ ꯋꯥꯇꯥꯏ, ꯐꯦꯁꯕꯨꯛꯇ ꯉꯥꯏꯍꯥꯛ ꯈꯥꯏꯕ, ꯂꯨꯗꯣ ꯒꯦꯝ, ꯁ꯭ꯃꯥꯔꯠꯐꯣꯟꯒꯤ ꯃꯄꯥꯟꯗꯒꯤꯅꯤ꯫ ꯑꯆꯥ ꯑꯊꯛꯀꯤ ꯐꯣꯇꯣ ꯅꯝꯃꯒ ꯐꯦꯁꯕꯨꯛ, ꯋꯥꯠꯁꯑꯦꯞꯇ ꯑꯃꯨꯛ ꯊꯥꯒꯠꯂꯤ꯫ ꯏꯆꯥꯁꯤꯡꯒꯤ ꯑꯆꯥ ꯑꯊꯛꯀꯤ ꯐꯣꯇꯣ ꯑꯃꯨꯛ ꯊꯥꯒꯠꯂꯤ ꯁꯣꯁꯤꯌꯦꯜ ꯃꯤꯗꯤꯌꯥꯗ꯫ ꯍꯟꯗꯛꯀꯤ ꯂꯣꯛꯗꯥꯎꯟꯁꯤꯗꯤ ꯐꯣꯇꯣꯒ꯭ꯔꯥꯐꯔ ꯑꯃꯕꯨꯗꯤ ꯃꯍꯦꯜꯂꯦ ꯇꯧꯔꯤꯁꯦ꯫ ꯅꯣꯡꯉꯥꯟꯕꯗꯒꯤ ꯅꯨꯃꯤꯠ ꯇꯥꯕ ꯐꯥꯎ ꯌꯨꯝ ꯑꯃꯗ ꯏꯃꯥ ꯏꯄꯥ, ꯏꯆꯤꯜ ꯏꯅꯥꯎ, ꯅꯨꯄꯤ ꯑꯉꯥꯡꯁꯤꯡꯒ ꯂꯩꯃꯤꯟꯅꯕ ꯐꯪꯕꯒꯤ ꯅꯨꯡꯉꯥꯏꯕꯁꯤꯁꯨ ꯃꯍꯥꯎ ꯑꯃꯅꯤ꯫ ꯑꯗꯨꯕꯨ ꯑꯃꯨꯛꯁꯨ ꯈꯜꯂꯛꯏ, ꯍꯟꯗꯛꯀꯤ ꯀꯣꯚꯤꯗ-19ꯒꯤ ꯂꯣꯛꯗꯥꯎꯟꯅ ꯃꯃꯥ ꯃꯄꯥ ꯃꯆꯤꯜ ꯃꯅꯥꯎ ꯅꯨꯄꯤ ꯑꯉꯥꯡꯒ ꯄꯨꯟꯅ ꯂꯩꯃꯤꯟꯅꯕ ꯐꯪꯗꯕꯁꯤꯡꯗꯤ ꯀꯌꯥꯗ ꯋꯥꯔꯝꯈ꯭ꯔꯕ꯫ ꯃꯈꯣꯏꯗꯒꯤ ꯍꯦꯟꯅ ꯀꯣꯚꯤꯗ-19ꯒꯤ ꯆꯩꯊꯦꯡꯅ ꯇꯥꯏꯕꯪꯄꯥꯟ ꯊꯥꯗꯣꯛꯈ꯭ꯔꯕꯁꯤꯡꯗꯤ ꯑꯃꯨꯛ ꯍꯟꯅ ꯀꯥꯎꯕ ꯉꯝꯂꯔꯣꯏ ꯀꯣꯚꯤꯗ-19 ꯑꯃꯗꯤ ꯂꯣꯛꯗꯥꯎꯟ ꯑꯁꯦ꯫ ꯁꯩꯔꯦꯡ ꯀꯌꯥꯁꯨ ꯏꯖꯈꯤ, ꯚꯤꯗꯤꯑꯣ ꯀꯌꯥꯁꯨ ꯁꯦꯝꯗꯨꯅ ꯌꯨꯇ꯭ꯌꯨꯕ, ꯐꯦꯁꯕꯨꯛꯇ ꯊꯥꯒꯠꯂꯤ꯫ ꯃꯔꯨꯞ ꯃꯄꯥꯡꯁꯤꯡꯗ ꯁꯤꯌꯔ, ꯂꯥꯏꯛ ꯇꯧꯕꯤꯅꯕ ꯍꯥꯏꯖꯩ꯫ ꯇꯧꯕꯤꯔꯛꯄꯁꯨ ꯌꯥꯎꯏ, ꯇꯧꯕꯤꯔꯛꯇꯕꯁꯨ ꯌꯥꯎꯏ꯫ ꯑꯗꯨꯕꯨ ꯂꯥꯏꯛꯀ ꯇꯧꯔꯛꯄ, ꯁꯤꯌꯔꯒ ꯇꯧꯔꯛꯄꯗ ꯃꯃꯣꯟ ꯅꯣꯛꯆꯩ꯫ ꯄꯨꯔꯥ ꯃꯑꯣꯡ ꯑꯃꯅꯤ ꯍꯟꯗꯛꯀꯤ ꯂꯣꯛꯗꯥꯎꯟ ꯑꯁꯦ꯫ ꯂꯝꯇꯥ ꯊꯥꯒꯤ ꯌꯥꯎꯁꯪꯗꯒꯤ ꯌꯨꯝꯗ ꯂꯦꯡꯗꯅ ꯂꯩꯔꯛꯄꯅꯤ꯫ ꯆꯩꯔꯥꯎꯕꯁꯨ ꯂꯣꯏꯁꯤꯟꯈꯔꯦ ꯀꯣꯟꯊꯣꯡ ꯋꯥꯡꯃ ꯂꯥꯟꯗꯅ꯫ ꯀꯥꯡꯒꯤ ꯅꯨꯡꯉꯥꯏꯕꯁꯨ ꯐꯪꯂꯔꯣꯏꯗ꯭ꯔꯥ? ꯌꯨꯝ ꯑꯁꯤꯅ ꯈ꯭ꯋꯥꯏꯗꯒꯤ ꯁꯥꯐꯕ ꯃꯐꯝꯅꯤ ꯍꯥꯏꯕꯗꯨ ꯆꯨꯝꯕ ꯖꯥꯠꯅꯤ꯫ ꯂꯣꯛꯗꯥꯎꯟꯅ ꯃꯔꯝ ꯑꯣꯏꯗꯨꯅ ꯃꯌꯨꯝꯗ ꯍꯟꯕ ꯉꯝꯍꯧꯗ꯭ꯔꯕ ꯀꯌꯥ ꯂꯣꯛꯗꯥꯎꯟ ꯃꯅꯨꯡꯗ ꯃꯊ꯭ꯋꯥꯏ ꯈꯨꯄꯥꯛꯇ ꯍꯥꯞꯇꯨꯅ ꯃꯌꯨꯝ ꯇꯝꯅ ꯍꯟꯅꯔꯤ꯫ ꯀꯤꯕꯨ ꯀꯤꯖꯔꯦ ꯍꯟꯗꯛꯀꯤ ꯂꯣꯛꯗꯥꯎꯟ ꯑꯁꯤ꯫ ꯋꯥꯠꯁꯑꯦꯞ ꯚꯤꯗꯤꯑꯣ ꯀꯣꯜꯗ ꯃꯔꯨꯞ ꯃꯄꯥꯡ, ꯏꯆꯤꯜ ꯏꯅꯥꯎꯒ ꯋꯥꯔꯤꯁꯨ ꯁꯥꯏ꯫ ꯑꯣꯟꯂꯥꯏꯟ ꯀ꯭ꯂꯥꯁꯦꯁꯁꯨ ꯑꯃꯨꯛ ꯌꯥꯎꯏ꯫ ꯁ꯭ꯃꯥꯔꯠꯐꯣꯟꯅ ꯎꯀꯜ ꯑꯣꯏꯕ ꯂꯣꯛꯗꯥꯎꯟꯅꯤ꯫ ꯍꯩꯕꯨ ꯍꯩꯅꯔꯦ ꯍꯟꯗꯛꯀꯤ ꯂꯣꯛꯗꯥꯎꯟ ꯑꯁꯤ꯫ ꯑꯣꯟꯂꯥꯏꯟ ꯂꯨꯗꯣꯁꯨ ꯁꯥꯟꯅꯩ ꯃꯔꯨꯞ ꯃꯄꯥꯡꯁꯤꯡꯒ꯫ ꯒꯨꯒꯜ ꯄꯦꯗ ꯄꯩꯁꯥꯁꯨ ꯊꯥꯅꯩ꯫ ꯑꯃꯨꯛꯁꯨ ꯇꯣꯡꯉꯤ, ꯑꯃꯨꯛꯁꯨ ꯃꯥꯡꯉꯤ꯫ ꯃꯔꯨ ꯀꯛꯏ ꯀꯛꯇꯦ, ꯃꯤꯆꯪ ꯆꯪꯅꯩ ꯆꯪꯅꯗꯦꯅꯁꯨ ꯁꯥꯎꯅꯩ꯫ ꯑꯗꯨꯕꯨ ꯑꯣꯟꯂꯥꯏꯟꯅꯤꯅ ꯊꯥꯡꯅ ꯌꯥꯟꯅꯕꯒꯤ ꯇꯥꯟꯖꯥꯗꯤ ꯂꯩꯇꯦ꯫ ꯃꯔꯨ ꯀꯛꯅꯕꯒꯤ ꯅꯨꯡꯉꯥꯏꯕꯗꯤ ꯁꯦꯜꯅ ꯂꯩꯗꯨꯅꯁꯨ ꯐꯪꯂꯔꯣꯏ꯫ ꯄꯨꯝꯅꯃꯛ ꯍꯟꯗꯛꯀꯤ ꯂꯣꯛꯗꯥꯎꯟꯅ ꯄꯤꯕꯤꯕ ꯅꯨꯡꯉꯥꯏꯕꯒꯤ ꯃꯍꯥꯎꯅꯤ ꯍꯥꯏꯕ ꯌꯥꯏ꯫ ꯐꯅꯕꯨ ꯅꯨꯡꯉꯥꯏꯔꯤ ꯍꯟꯗꯛꯀꯤ ꯂꯣꯛꯗꯥꯎꯟ ꯑꯁꯤ꯫ ꯏꯁꯥꯗ ꯂꯩꯖꯕ ꯇꯦꯂꯦꯟ ꯀꯌꯥ ꯑꯃꯁꯨ ꯊꯣꯔꯛꯏ꯫ ꯁꯩꯔꯦꯡꯁꯨ ꯏꯔꯤ, ꯀ꯭ꯔꯥꯐꯇꯤꯡꯁꯨ ꯇꯧꯏ, ꯋꯥꯔꯤ ꯃꯆꯥ, ꯋꯥꯔꯦꯡ ꯀꯌꯥꯁꯨ ꯏꯍꯜꯂꯤ꯫ ꯍꯩꯅꯕꯨ ꯁꯤꯖꯤꯟꯅꯔꯕꯗꯤ ꯀꯥꯟꯅꯕ ꯖꯥꯠꯅꯤ ꯍꯟꯗꯛꯀꯤ ꯂꯣꯛꯗꯥꯎꯟ ꯑꯁꯦ꯫ ꯆꯌꯣꯜ ꯑꯃꯒꯤ ꯅꯨꯃꯤꯠ 7ꯅꯤꯃꯛ ꯏꯃꯥꯟ ꯃꯥꯟꯅꯔꯦ꯫ ꯐꯛꯂꯥꯡꯗ ꯊꯦꯠꯂꯤꯕ ꯀꯦꯂꯦꯟꯗꯔ, ꯈꯨꯠꯇ ꯄꯥꯏꯔꯤꯕ ꯃꯣꯕꯥꯏꯜꯗ ꯇꯥꯔꯤꯛ ꯌꯦꯡꯂꯨꯗ꯭ꯔꯕ ꯑꯩ ꯉꯁꯤꯁꯨ ꯀꯅꯥꯒꯨꯝꯕ ꯑꯃꯅ ꯇꯥꯔꯤꯛ ꯅꯨꯃꯤꯠ ꯍꯪꯂꯛꯄꯗ ꯍꯥꯏꯕ ꯉꯝꯂꯣꯏ꯫ ꯀꯤꯕꯨ ꯀꯤꯁꯤꯜꯂꯛꯂꯦ ꯍꯟꯗꯛꯀꯤ ꯂꯣꯛꯗꯥꯎꯟ ꯑꯁꯤ꯫ ꯅꯣꯡꯉꯥꯟꯕꯗꯒꯤ ꯅꯨꯃꯤꯠ ꯇꯥꯕ ꯐꯥꯎ ꯐꯣꯟꯇ ꯇꯧ ꯂꯩ ꯍꯥꯏꯅ ꯉꯥꯡꯂꯕꯅꯤ, ꯉꯥꯎꯒꯅꯤ ꯍꯥꯏꯅꯁꯨ ꯍꯥꯏꯔꯕꯅꯤ꯫ ꯑꯗꯨꯕꯨ ꯐꯣꯟ ꯑꯁꯤꯅꯅꯤ ꯂꯣꯛꯗꯥꯎꯟꯒꯤ ꯏ-ꯄꯥꯎ, ꯑꯋꯥ ꯅꯨꯡꯉꯥꯏ ꯀꯌꯥꯒꯤ ꯈꯪꯐꯝ꯫ ꯐꯣꯟ ꯄꯥꯏꯗꯕ ꯃꯤꯁꯨ ꯍꯟꯗꯛꯀꯤ ꯃꯇꯥꯡ ꯑꯁꯤꯗꯗꯤ ꯁꯣꯏꯗꯅ ꯉꯥꯎꯅꯔꯅꯤ꯫ ꯀꯤꯕꯨ ꯀꯤꯁꯤꯜꯂꯛꯂꯤ ꯍꯟꯗꯛꯀꯤ ꯂꯣꯛꯗꯥꯎꯟ ꯑꯁꯤ꯫ ꯅꯣꯡꯃꯗ 2 GBꯅ ꯀꯣꯟꯅꯗꯕ ꯅꯨꯃꯤꯠꯁꯨ ꯌꯥꯎꯏ꯫ ꯏꯃꯨꯡꯒꯤ ꯃꯤꯑꯣꯏꯗꯒꯤ ꯍꯣꯠꯁꯄꯣꯠ ꯂꯧꯗꯕꯁꯨ ꯅꯠꯇꯦ꯫ ꯅꯨꯡꯉꯥꯏꯕ ꯐꯤꯂꯝ, ꯁꯦꯔꯤꯁꯇ ꯑꯦꯗꯤꯛ ꯆꯨꯗꯕ ꯅꯨꯃꯤꯠꯁꯨ ꯌꯥꯎꯗꯕ ꯅꯠꯇꯦ꯫ ꯃꯈꯜ ꯃꯊꯦꯜ ꯍꯥꯏꯗꯨꯅꯤ ꯍꯟꯗꯛꯀꯤ ꯂꯣꯛꯗꯥꯎꯟ ꯑꯁꯤ꯫ ꯐꯦꯁꯕꯨꯛ, ꯏꯟꯁꯇꯥꯒ꯭ꯔꯥꯝꯒꯤ ꯇꯥꯏꯕꯪꯅ ꯃꯈꯜ ꯑꯃꯅꯤ꯫ ꯃꯦꯃꯔꯁꯀꯤ ꯋꯥꯈꯜꯂꯣꯟꯅ ꯃꯑꯣꯡ ꯑꯃꯅꯤ꯫ ꯂꯥꯏꯀꯤ, ꯇꯤꯛꯇꯣꯛꯀꯤ ꯚꯤꯗꯤꯑꯣꯁ ꯀꯌꯥꯅ ꯄꯨꯛ ꯄꯥꯏꯗꯨꯅ ꯅꯣꯛꯍꯟꯗꯕꯁꯨ ꯅꯠꯇꯦ꯫ ꯚꯥꯏꯔꯦꯜ ꯆꯠꯆꯔꯒꯦꯅ ꯍꯣꯠꯅꯔꯤꯕꯁꯤꯡꯒꯤ ꯃꯑꯣꯡꯁꯨ ꯅꯨꯡꯉꯥꯏꯕ ꯃꯈꯜ ꯑꯃꯅꯤ꯫ ꯄꯨꯔꯥꯅ ꯃꯈꯜ ꯃꯊꯦꯜꯅꯤ ꯍꯟꯗꯛꯀꯤ ꯂꯣꯛꯗꯥꯎꯟ ꯑꯁꯤ꯫ ꯑꯗꯨꯕꯨ ꯆꯥꯗꯕꯗꯤ ꯌꯥꯗꯦ, ꯍꯤꯡꯗꯕꯗꯤ ꯌꯥꯗꯦ꯫ ꯁꯦꯜꯁꯨ ꯇꯥꯟꯗꯕꯗꯤ ꯌꯥꯗꯦ꯫ ꯑꯗꯨꯕꯨ ꯀꯗꯥꯏꯗꯒꯤ ꯁꯦꯜꯅ ꯍꯤꯡꯒꯅꯤ? ꯀꯌꯥꯝ ꯀꯨꯏꯅ ꯆꯠꯊꯒꯗꯧꯔꯤꯕ ꯂꯣꯛꯗꯥꯎꯟ ꯑꯁꯤ? ꯃꯄꯥꯟꯗ ꯊꯣꯛꯇꯨꯅ ꯐꯦꯃꯤꯂꯤ ꯄꯤꯛꯅꯤꯛ ꯀꯥꯏꯗꯨ ꯆꯠꯅꯤꯡꯏ꯫ ꯅꯨꯡꯁꯤꯔꯕ ꯃꯔꯨꯞ ꯃꯄꯥꯡ, ꯃꯔꯤ ꯃꯇꯥꯒꯤ ꯃꯌꯨꯝꯗ ꯀꯣꯏꯗꯨꯅ ꯑꯍꯥꯎꯕ ꯑꯆꯥꯄꯣꯠ ꯀꯌꯥꯁꯨ ꯆꯥꯅꯤꯡꯏ꯫ ꯁꯥꯈ꯭ꯔꯕ ꯅꯨꯡꯁꯥ ꯃꯔꯛꯇ ꯇ꯭ꯔꯥꯐꯤꯛ ꯖꯥꯝꯗ ꯄꯟꯗꯨꯅ ꯒꯥꯔꯤꯒꯤ ꯍꯣꯔꯣꯟꯁꯨ ꯈꯣꯡꯅꯤꯡꯏ꯫ ꯅꯨꯃꯤꯠ ꯈꯨꯗꯤꯡꯒꯤ ꯑꯉꯥꯡꯒꯤ ꯁ꯭ꯀꯨꯜꯗ ꯑꯉꯥꯡ ꯁ꯭ꯀꯨꯜ ꯊꯤꯟꯕꯁꯨ ꯆꯠꯅꯤꯡꯏ꯫ ꯀꯌꯥꯗꯤ ꯄꯦꯟꯈꯤꯗ꯭ꯔꯦꯗ ꯍꯟꯗꯛꯀꯤ ꯂꯣꯛꯗꯥꯎꯟ ꯑꯁꯤ꯫ ꯀꯩꯗꯧꯉꯩ ꯂꯣꯏꯒꯗꯧꯔꯤꯕ ꯂꯣꯛꯗꯥꯎꯟ ꯑꯁꯤ? ꯂꯣꯛꯗꯥꯎꯟ 1.0ꯗꯒꯤ ꯂꯣꯛꯗꯥꯎꯟ 4.0 ꯌꯧꯔꯛꯂꯦ꯫ ꯂꯣꯛꯗꯥꯎꯟ 5.0ꯁꯨ ꯌꯧꯔꯛꯈꯤꯒꯅꯤ꯫ ꯉꯥꯏꯃꯤꯟꯅꯕ ꯇꯥꯕꯅꯤ꯫ ꯆꯍꯤ ꯆꯨꯞꯄ ꯂꯣꯛꯗꯥꯎꯟ ꯇꯧ ꯂꯩꯔꯒꯅ ꯀꯝꯗꯧꯕ? ꯀꯤꯕꯨ ꯀꯤꯁꯤꯜꯂꯛꯂꯦ ꯍꯟꯗꯛꯀꯤ ꯂꯣꯛꯗꯥꯎꯟ ꯑꯁꯤ꯫ ꯀꯤꯕꯨ ꯀꯤꯁꯤꯜꯂꯛꯂꯦ ꯍꯟꯗꯛꯀꯤ ꯂꯣꯛꯗꯥꯎꯟ ꯑꯁꯤ꯫ ꯊꯥꯒꯠꯆꯔꯤ꯫ Thank you all.